ꯐꯦꯁꯕꯨꯛ ꯄꯦꯖ ꯆꯂꯥꯏꯔꯝꯕ ꯅꯨꯄꯥ ꯑꯅꯤ ꯄꯨꯂꯤꯁꯅ ꯐꯥꯔꯦ꯫ ꯐꯦꯁꯕꯨꯛ ꯄꯦꯖ ꯑꯃꯗ ꯅꯨꯄꯤ ꯑꯣꯏꯕꯒꯤ ꯏꯀꯥꯏ ꯈꯨꯝꯅꯕ ꯁꯣꯛꯄ ꯌꯥꯕ ꯐꯣꯇꯣ ꯑꯃꯁꯨꯡ ꯚꯤꯗꯤꯑꯣ ꯀꯌꯥ ꯊꯥꯒꯠꯂꯝꯕ ꯅꯨꯄꯥ ꯑꯅꯤ ꯃꯅꯤꯄꯨꯔꯒꯤ ꯁꯥꯏꯕꯔ ꯀ꯭ꯔꯥꯏꯝ ꯄꯨꯂꯤꯁꯅ ꯐꯥꯔꯦ ꯍꯥꯏꯔꯤ꯫ ꯐꯥꯔꯕꯁꯤꯡ ꯑꯗꯨꯗꯤ ꯀꯣꯟꯖꯦꯡꯕꯝ ꯀꯣꯔꯣꯆꯟꯗ꯭ꯔ ꯈꯥꯕ, ꯆꯍꯤ 27, ꯀꯣꯡꯈꯥ ꯃꯈꯥ ꯂꯩꯀꯥꯏ ꯑꯃꯁꯨꯡ ꯑꯕꯨꯖꯝ ꯁꯇ꯭ꯌꯖꯤꯠ, ꯆꯍꯤ 27, ꯆꯉꯥꯡꯉꯩ ꯃꯅꯤꯡ ꯂꯩꯀꯥꯏꯅꯤ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, ꯃꯈꯣꯏ ꯑꯅꯤꯅ ꯐꯦꯁꯕꯨꯛꯇ ꯃꯅꯤꯄꯨꯔ ꯏꯃꯥꯒꯤ ꯅꯨꯄꯤꯁꯤꯡ ꯃꯤꯡꯊꯣꯟꯕ ꯐꯦꯁꯕꯨꯛ ꯄꯦꯖ ꯑꯃ ꯍꯥꯡꯗꯨꯅ ꯅꯨꯄꯤ ꯀꯌꯥꯒꯤ ꯅꯥꯇꯩ ꯆꯥꯗꯕ ꯐꯣꯇꯣ ꯑꯃꯁꯨꯡ ꯚꯤꯗꯤꯑꯣ ꯊꯥꯒꯠꯄꯒ ꯂꯣꯏꯅꯅ ꯋꯥꯠꯁꯑꯦꯞ ꯒ꯭ꯔꯨꯞ ꯀꯌꯥ ꯍꯥꯡꯗꯨꯅ ꯅꯥꯇꯩ ꯆꯥꯗꯕ ꯐꯣꯇꯣ ꯑꯃꯁꯨꯡ ꯚꯤꯗꯤꯑꯣ ꯀꯌꯥ ꯊꯥꯕꯒꯤ ꯊꯕꯛ ꯇꯧꯏ꯫ ꯐꯥꯔꯕ ꯃꯈꯣꯏ ꯑꯅꯤ ꯑꯗꯨ ꯉꯁꯤ CJM Imphal ꯋꯦꯁꯀꯤ ꯀꯣꯔꯠꯇ ꯄꯨꯊꯣꯛꯂꯕ ꯃꯇꯨꯡ ꯊꯥ ꯑꯁꯤꯒꯤ 19 ꯐꯥꯎꯕ ꯄꯨꯂꯤꯁ ꯀꯁꯇꯗꯤ ꯔꯤꯃꯥꯟ ꯂꯧꯊꯗꯨꯅ ꯃꯈꯥ ꯇꯥꯕ ꯋꯥꯍꯪ ꯄꯥꯎꯍꯪ ꯆꯠꯊꯔꯤ ꯍꯥꯏꯔꯤ꯫ ꯄꯟꯕ ꯌꯥꯏ, ꯀꯦꯁ ꯑꯁꯤꯒ ꯃꯔꯤ ꯂꯩꯅꯅ ꯏꯝꯐꯥꯜ ꯄꯨꯂꯤꯁꯅ ꯋꯥꯠꯁꯑꯦꯞ ꯒ꯭ꯔꯨꯞꯀꯤ ꯑꯦꯗꯃꯤꯟ ꯑꯃ ꯈꯥꯟꯆꯨꯏ ꯃꯥꯡꯀꯨꯡ, ꯆꯍꯤ 27ꯀꯤ ꯅꯨꯄꯥ ꯑꯃꯁꯨ ꯐꯥꯔꯒ ꯀꯁꯇꯗꯤꯗ ꯋꯥꯍꯪ ꯄꯥꯎꯍꯪꯒꯤ ꯊꯕꯛ ꯆꯠꯊꯔꯤꯕꯅꯤ꯫ ꯃꯅꯤꯄꯨꯔ ꯁ꯭ꯇꯦꯠ ꯀꯃꯤꯁꯟ ꯐꯣꯔ ꯋꯨꯃꯦꯟꯒꯤ ꯆꯦꯌꯔꯄꯔꯁꯟ ꯄ꯭ꯔꯣꯐꯦꯁꯔ ꯗꯥꯛꯇꯔ ꯕꯤꯅꯣꯇꯥ ꯃꯩꯅꯝꯅꯁꯨ ꯀꯦꯁ ꯑꯁꯤꯗ ꯐꯦꯁꯕꯨꯛ ꯄꯦꯖꯀꯤ ꯑꯦꯗꯃꯤꯟ ꯑꯣꯏꯕ ꯅꯨꯄꯥ ꯑꯗꯨ ꯐꯥꯒꯠꯅꯕ ꯃꯅꯤꯄꯨꯔꯒꯤ DGPꯗ ꯑꯏꯕ ꯆꯦꯔꯣꯜ ꯊꯥꯗꯨꯅ ꯈꯪꯍꯟꯈꯤꯕꯅꯤ꯫ ꯍꯪꯒꯥꯝ ꯊꯥꯎꯒ ꯑꯆꯥꯊꯥꯎ ꯑꯇꯩꯒ ꯌꯥꯟꯁꯤꯟꯅꯕ ꯊꯤꯡꯈ꯭ꯔꯦ꯫ ꯇꯣꯉꯥꯟ ꯇꯣꯉꯥꯟꯕ ꯄꯣꯠꯂꯝꯁꯤꯡꯗꯒꯤ ꯁꯨꯡꯕ ꯑꯆꯥꯊꯥꯎꯗ ꯍꯪꯒꯥꯝ ꯊꯥꯎ ꯌꯥꯟꯁꯤꯜꯂꯒ ꯁꯦꯝꯕ ꯖꯨꯟ 8 ꯑꯃꯗꯤ ꯃꯁꯤꯒꯤ ꯃꯇꯨꯡꯗ ꯁꯨꯡꯕ ꯊꯥꯎꯁꯤꯡ ꯀꯩꯊꯦꯜꯗ ꯌꯣꯟꯕꯗ ꯑꯊꯤꯡꯕ ꯊꯝꯂꯦ ꯍꯥꯏꯅ ꯃꯅꯤꯄꯨꯔ ꯂꯩꯉꯥꯛꯀꯤ ꯑꯦꯗꯤꯁꯅꯦꯜ ꯐꯨꯗ ꯁꯦꯐꯇꯤ ꯀꯃꯤꯁꯅꯔꯁꯨ ꯑꯣꯏꯔꯤꯕ Directorate of Health Services Manipur doctor K ꯔꯥꯖꯣꯅ memorandum ꯑꯃ ꯊꯣꯛꯈ꯭ꯔꯦ꯫ ꯃꯦꯃꯣꯔꯦꯟꯗꯝ ꯑꯗꯨꯒꯤ ꯃꯇꯨꯡ ꯏꯟꯅ ꯁ꯭ꯇꯦꯠ ꯑꯁꯤꯗ ꯂꯩꯔꯤꯕ ꯐꯨꯗ ꯕꯤꯖꯤꯅꯦꯁ ꯑꯣꯄꯔꯦꯇꯔꯁꯤꯡ ꯑꯃꯗꯤ ꯃꯤꯌꯥꯝꯅ ꯖꯨꯟ 8 ꯑꯃꯗꯤ ꯃꯁꯤꯒꯤ ꯃꯇꯨꯡꯗ ꯁꯨꯡꯕ ꯍꯪꯒꯥꯝ ꯊꯥꯎ ꯌꯥꯎꯕ ꯃꯜꯇꯤ ꯁꯣꯔꯁ ꯏꯗꯤꯕꯜ ꯚꯦꯖꯤꯇꯦꯕꯜ ꯑꯣꯏꯜꯁꯤꯡ ꯃꯤꯑꯣꯏꯕꯅ ꯁꯤꯖꯤꯟꯅꯅꯕꯒꯤꯗꯃꯛ ꯀꯩꯊꯦꯜꯗ ꯌꯣꯟꯕ ꯊꯤꯡꯂꯦ ꯍꯥꯏꯅ ꯃꯤꯌꯥꯝꯗ ꯈꯪꯍꯜꯂꯤ꯫ ꯃꯦꯃꯣꯔꯦꯟꯗꯝ ꯑꯗꯨꯅ ꯃꯈꯥ ꯇꯥꯅ ꯍꯥꯏ, ꯑꯁꯤꯒꯨꯝꯕ ꯃꯜꯇꯤ ꯁꯣꯔꯁ ꯏꯗꯤꯕꯜ ꯚꯦꯖꯤꯇꯦꯕꯜ ꯑꯣꯏꯜꯁꯤꯡ ꯑꯁꯤ ꯆꯣꯏꯅ ꯌꯣꯟꯕ ꯌꯥꯔꯣꯏ꯫ ꯃꯁꯤ ꯅꯤꯡꯊꯤꯅ ꯁꯤꯜ ꯇꯧꯔꯒ ꯀꯦꯖꯤ 15ꯗꯒꯤ ꯂꯨꯝꯕ ꯍꯦꯜꯍꯟꯗꯅ ꯌꯣꯟꯕ ꯌꯥꯒꯅꯤ꯫ ꯑꯁꯤꯒꯨꯝꯕ ꯑꯆꯥꯊꯥꯎ ꯍꯥꯞꯂꯤꯕ ꯄꯥꯇ꯭ꯔ ꯑꯗꯨ ꯁꯦꯝꯗꯣꯛ ꯁꯥꯗꯣꯛꯄ ꯌꯥꯗꯕ ꯑꯣꯏꯒꯗꯕꯅꯤ꯫ ꯊꯥꯎꯁꯤꯡ ꯑꯗꯨ ꯌꯥꯟꯁꯤꯟꯅꯔꯤꯕ ꯊꯥꯎ ꯑꯗꯨꯒꯤ ꯀꯃꯟ ꯑꯣꯏꯕ ꯃꯤꯡ ꯅꯠꯇ꯭ꯔꯒ ꯖꯦꯅꯦꯔꯤꯛ ꯑꯣꯏꯕ ꯃꯤꯡꯗ ꯌꯣꯟꯕ ꯌꯥꯔꯣꯏ ꯑꯃꯗꯤ multi source edible vegetable oil ꯑꯣꯏꯅ ꯌꯣꯟꯒꯗꯕꯅꯤ꯫ ꯊꯥꯎꯁꯤꯡ ꯑꯗꯨ ꯌꯣꯟꯅꯕ ꯁꯤꯜ ꯇꯧꯕ ꯃꯇꯝꯗ AG mark certification ꯌꯥꯎꯅ ꯇꯧꯔꯕ ꯃꯇꯨꯡꯗ ꯌꯣꯟꯒꯗꯕꯅꯤ꯫ ꯃꯁꯤ Food Safety and Standardised Provision and Restriction on Sales Third Amendment Regulation 2021ꯒꯤ ꯃꯇꯨꯡ ꯏꯟꯅ ꯂꯧꯈꯠꯀꯗꯕꯅꯤ ꯍꯥꯏꯅ ꯄꯜꯂꯤ꯫ ꯄꯟꯕ ꯌꯥꯕꯗꯤ ꯍꯪꯒꯥꯝ ꯊꯥꯎꯒ ꯑꯇꯩ ꯑꯆꯥꯊꯥꯎꯒ ꯌꯥꯟꯁꯤꯟꯅꯕ ꯑꯁꯤ ꯆꯠꯂꯤꯕ ꯆꯍꯤ ꯑꯁꯤꯒꯤ ꯃꯥꯔꯆ 8ꯗ ꯐꯁꯥꯏꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ ꯖꯨꯟ 8ꯗꯒꯤ ꯊꯤꯡꯈ꯭ꯔꯕꯅꯤ꯫ ꯃꯁꯤꯒ ꯃꯔꯤ ꯂꯩꯅꯅ ꯂꯩꯕꯥꯛ ꯑꯁꯤꯗ ꯂꯩꯔꯤꯕ ꯁ꯭ꯇꯦꯠꯁꯤꯡꯒꯤ ꯀꯃꯤꯁꯅꯔ ꯐꯨꯗ ꯁꯦꯐꯇꯤ ꯑꯃꯗꯤ ꯁꯦꯟꯇ꯭ꯔꯦꯜ ꯂꯥꯏꯁꯦꯟꯁꯤꯡ ꯑꯣꯊꯣꯔꯤꯇꯤꯅ ꯗ꯭ꯔꯥꯏꯚ ꯑꯃꯗꯤ ꯏꯟꯁꯄꯦꯛꯁꯟ ꯆꯠꯊꯅꯕ ꯈꯪꯍꯜꯂꯛꯈꯤꯕ ꯂꯩꯈ꯭ꯔꯕꯅꯤ꯫ ꯒꯥꯔꯤ ꯍꯨꯔꯥꯟꯕ ꯐꯥꯒꯠꯄꯗ MR personnel ꯑꯃ ꯌꯥꯎꯔꯝꯂꯦ꯫ ꯒꯥꯔꯤ ꯑꯆꯧꯕꯗ ꯂꯥꯛꯂꯒ ꯒꯥꯔꯤ ꯃꯆꯥ ꯍꯨꯔꯥꯟꯕꯒꯤ ꯊꯧꯗꯣꯛꯀ ꯃꯔꯤ ꯂꯩꯅꯅ ꯄꯨꯂꯤꯁꯅ ꯊꯤꯒꯠꯇꯨꯅ ꯐꯥꯒꯠꯄꯗ ꯍꯨꯔꯥꯟꯕꯁꯤꯡ ꯑꯗꯨꯗ ꯃꯅꯤꯄꯨꯔ ꯔꯥꯏꯐꯜꯁꯀꯤ ꯄꯔꯁꯅꯦꯜ ꯑꯃ ꯌꯥꯎꯔꯝꯂꯦ꯫ ꯄꯨꯂꯤꯁꯇꯒꯤ ꯐꯪꯕ ꯄꯥꯎ ꯑꯃꯗ, ꯊꯥ ꯑꯁꯤꯒꯤ ꯇꯥꯡ 4ꯗ ꯌꯥꯏꯔꯤꯄꯣꯛ ꯕꯥꯃꯣꯟ ꯂꯩꯀꯥꯏꯗꯒꯤ MD ꯐꯥꯔꯤꯗ ꯁꯥꯍ, ꯆꯍꯤ 35, ꯑꯄꯣꯛꯄ MD ꯁꯤꯔꯥꯖ ꯎꯗꯤꯟ ꯀꯧꯕ ꯑꯃꯅ ꯃꯍꯥꯛꯀꯤ ꯍꯪꯒꯥꯝ ꯃꯄꯥꯜꯒꯤ ꯚꯦꯁꯄꯥ MN 06 SA 8378 ꯑꯁꯤ ꯌꯥꯏꯔꯤꯄꯣꯛ ꯕꯖꯥꯔꯗ ꯂꯩꯕ ꯃꯁꯖꯤꯗ ꯑꯃꯒꯤ ꯃꯃꯥꯡꯗꯒꯤ ꯍꯨꯔꯥꯟꯈ꯭ꯔꯦ ꯍꯥꯏꯅ ꯌꯥꯏꯔꯤꯄꯣꯛ ꯄꯨꯂꯤꯁ ꯁ꯭ꯇꯦꯁꯟꯗ ꯋꯥꯀꯠꯈꯤ꯫ ꯋꯥꯀꯠ ꯑꯗꯨꯒꯤ ꯃꯇꯨꯡ ꯏꯟꯅ ꯄꯨꯂꯤꯁꯅ ꯒꯥꯔꯤ ꯑꯗꯨꯒꯤ ꯈꯣꯡꯒꯨꯜ ꯂꯤꯕ ꯍꯧꯔꯛꯈꯤꯕꯒ ꯂꯣꯏꯅꯅ CCTVꯒꯤ ꯀꯦꯃꯦꯔꯥꯁꯤꯡꯒꯤ ꯐꯨꯇꯦꯖ ꯌꯦꯡꯕꯗ A star car MN 01 G 6740 ꯑꯁꯤ ꯒꯥꯔꯤ ꯃꯆꯥ ꯍꯨꯔꯥꯟꯕꯗ ꯆꯦꯟꯅꯩ ꯍꯥꯏꯕ ꯈꯪꯕ ꯉꯝꯈꯤ꯫ ꯀꯥꯔ ꯑꯗꯨ ꯈꯨꯔꯥꯏ ꯀꯣꯟꯁꯝ ꯂꯩꯀꯥꯏꯗꯒꯤ ꯅꯥꯎꯔꯦꯝ ꯔꯣꯃꯤꯌꯣ ꯑꯄꯣꯛꯄ ꯂꯩꯈꯤꯗ꯭ꯔꯕ ꯅꯤꯃꯥꯏ ꯀꯧꯕ ꯑꯃꯒꯤ ꯃꯤꯡꯗ ꯔꯦꯖꯤꯁꯇꯥꯔ ꯇꯧꯔꯝꯈꯤ꯫ ꯑꯗꯨꯕꯨ ꯍꯧꯈꯤꯕ ꯏꯪ 2019ꯗ ꯃꯨꯁꯂꯤꯝ ꯅꯨꯄꯥ ꯑꯃꯗ ꯌꯣꯟꯊꯣꯛꯈꯤꯕꯅꯤ꯫ ꯊꯥ ꯑꯁꯤꯒꯤ 15ꯗ ꯑꯀꯛꯅꯕ ꯄꯥꯎ ꯑꯃꯗ ꯒꯥꯔꯤ ꯑꯁꯤ ꯃꯣꯔꯦ ꯕꯖꯥꯔꯗ ꯂꯩꯔꯦ ꯍꯥꯏꯔꯛꯄꯗꯒꯤ ꯌꯥꯏꯔꯤꯄꯣꯛ ꯄꯨꯂꯤꯁꯀꯤ SI ꯑꯃꯅ ꯂꯨꯆꯤꯡꯕ ꯇꯤꯝ ꯑꯃ ꯃꯣꯔꯦ ꯇꯝꯅ ꯑꯌꯨꯛꯀꯤ ꯄꯨꯡ 10ꯔꯣꯝ ꯇꯥꯕ ꯃꯇꯝꯗ ꯆꯪꯁꯤꯟꯈꯤ꯫ ꯑꯦ ꯁ꯭ꯇꯥꯔ ꯀꯥꯔ ꯑꯗꯨ ꯂꯣꯛꯆꯥꯎ ꯊꯣꯡ ꯃꯄꯥꯗ ꯏꯝꯐꯥꯜ ꯇꯝꯅ ꯊꯧꯗꯣꯔꯛꯄꯗ ꯇꯥꯟꯅꯈꯤꯕꯒ ꯂꯣꯏꯅꯅ ꯄꯨꯂꯤꯁꯀꯤ ꯇꯤꯝ ꯑꯗꯨ ꯃꯃꯥꯏ ꯂꯩꯗꯨꯅ ꯀꯥꯔ ꯑꯗꯨꯕꯨ ꯇꯥꯟꯅꯔꯕ ꯃꯇꯨꯡ ꯇꯦꯡꯅꯧꯄꯜ ꯄꯨꯂꯤꯁ ꯁ꯭ꯇꯦꯁꯟ ꯒꯦꯠ ꯃꯃꯥꯡꯗ ꯐꯥꯒꯠꯈꯤ꯫ ꯒꯥꯔꯤ ꯑꯗꯨ ꯁꯪꯒꯥꯏ ꯌꯨꯝꯐꯝꯗꯒꯤ MD ꯇꯥꯔꯤꯛ ꯑꯖꯤꯖ, ꯆꯍꯤ 30, ꯑꯄꯣꯛꯄ ꯑꯕꯗꯨꯜ ꯂꯥꯇꯤꯞ ꯀꯧꯕ ꯑꯃꯅ ꯊꯧꯔꯝꯈꯤ꯫ ꯋꯥꯍꯪ ꯄꯥꯎꯍꯪ ꯆꯠꯊꯕꯗ ꯃꯍꯥꯛ ꯂꯩꯀꯣꯜꯗ ꯂꯩꯕ 8ꯁꯨꯕ ꯃꯅꯤꯄꯨꯔ ꯔꯥꯏꯐꯜꯁꯀꯤ ꯔꯥꯏꯐꯜꯃꯦꯟꯅꯤ ꯍꯥꯏꯕ ꯈꯪꯕ ꯉꯝꯈꯤ꯫ ꯃꯍꯥꯛꯀꯤ ꯔꯥꯏꯐꯜꯃꯦꯟ ꯅꯝꯕꯔ 082010205ꯅꯤ꯫ ꯃꯍꯥꯛꯅ ꯐꯣꯡꯗꯣꯔꯛꯄꯗ MD Nawaz ꯎꯔꯨꯞꯇꯒꯤ ꯃꯤꯑꯣꯏ ꯑꯃꯒ ꯂꯣꯏꯅꯅ ꯚꯦꯁꯄꯥ ꯑꯗꯨ ꯍꯨꯔꯥꯜꯂꯕ ꯃꯇꯨꯡ MD ꯇꯥꯔꯤꯛꯀꯤ ꯌꯨꯝꯗ ꯊꯝꯂꯛꯈꯤꯕꯅꯤ꯫ ꯄꯨꯂꯤꯁꯅ MD Nawaz ꯃꯌꯨꯝꯗꯒꯤ ꯐꯥꯒꯠꯂꯦ꯫ ꯃꯥꯡꯈꯤꯕ ꯒꯥꯔꯤ ꯑꯗꯨꯁꯨ MD ꯇꯥꯔꯤꯛꯀꯤ ꯌꯨꯝꯗꯒꯤ ꯐꯪꯈꯤ꯫ ꯐꯥꯔꯕ ꯃꯤꯑꯣꯏ ꯑꯅꯤ ꯑꯗꯨ ꯃꯈꯥ ꯇꯥꯅ ꯋꯥꯍꯪ ꯄꯥꯎꯍꯪꯅꯕꯒꯤꯗꯃꯛ ꯄꯨꯂꯤꯁ ꯀꯁꯇꯗꯤꯗ ꯔꯤꯃꯥꯟ ꯂꯧꯊꯈ꯭ꯔꯦ ꯍꯥꯏꯔꯤ꯫ ꯅꯥꯞꯁꯥꯒꯤ ꯊꯥꯒꯤ ꯐꯪꯐꯝ ꯊꯣꯛꯄ ꯁꯔꯨꯛ ꯀꯛꯊꯗꯅꯕ ꯆꯦꯡ ꯌꯦꯟꯕꯗ EPOS ꯁꯤꯖꯤꯟꯅꯅꯕ ꯈꯪꯍꯟꯈ꯭ꯔꯦ꯫ ꯅꯥꯞꯁꯥ PMGKAYꯒꯤ ꯆꯦꯡ ꯌꯦꯟꯕꯗ ꯕꯦꯅꯤꯐꯤꯁꯔꯤꯁꯤꯡꯗ ꯐꯪꯐꯝ ꯊꯣꯛꯄ ꯆꯦꯡꯒꯤ ꯁꯔꯨꯛ ꯁꯨꯅ ꯐꯪꯗꯦ ꯍꯥꯏꯕꯒꯤ ꯑꯆꯧꯕ ꯋꯥꯊꯣꯛ ꯑꯃ ꯂꯥꯛꯂꯤꯕ ꯑꯁꯤꯒ ꯃꯔꯤ ꯂꯩꯅꯅ ꯅꯥꯞꯁꯥꯒꯤ ꯊꯥꯒꯤ ꯐꯪꯐꯝ ꯊꯣꯛꯄꯁꯤꯡ ꯑꯗꯨ ꯀꯛꯊꯕ ꯌꯥꯗꯅꯕ ꯑꯃꯗꯤ ꯅꯥꯞꯁꯥ PMGKAYꯒꯤ ꯃꯈꯥꯗ ꯌꯦꯟꯊꯣꯛꯈꯤꯕꯁꯤꯡ ꯑꯗꯨꯒꯤ ꯔꯦꯀꯣꯔꯗ ꯅꯤꯡꯊꯤꯅ ꯃꯦꯟꯇꯦꯟ ꯇꯧꯅꯕ ꯐꯤꯌꯔ ꯄ꯭ꯔꯥꯏꯁ ꯁꯣꯞ ꯑꯦꯖꯦꯟꯠꯁꯤꯡꯅ Electronic Point of Sale, EPOS ꯁꯨꯡꯁꯣꯏ ꯁꯣꯏꯗꯅ ꯁꯤꯖꯤꯟꯅꯅꯕ ꯃꯅꯤꯄꯨꯔ ꯁꯔꯀꯥꯔꯒꯤ ꯖꯣꯏꯟꯠ ꯁꯦꯀ꯭ꯔꯦꯇꯔꯤ ꯀꯦꯞ ꯑꯦꯟ PD Ranjan ꯌꯨꯝꯅꯥꯝꯅ ꯉꯁꯤ ꯑꯣꯔꯗꯔ ꯑꯃ ꯊꯣꯛꯈ꯭ꯔꯦ꯫ ꯑꯣꯔꯗꯔ ꯑꯁꯤꯒꯤ ꯃꯇꯨꯡ ꯏꯟꯅ ꯅꯥꯞꯁꯥ PMGKAYꯒꯤ ꯃꯈꯥꯗ ꯔꯦꯁꯟ ꯀꯥꯔꯗꯁꯤꯡꯗ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝꯒꯤ ꯃꯈꯥꯗ ꯆꯥꯅ ꯊꯛꯅꯕ ꯄꯣꯠꯂꯝꯁꯤꯡ ꯑꯗꯨ ꯅꯤꯡꯊꯤꯅ ꯌꯦꯟꯊꯣꯛꯅꯕꯒꯤꯗꯃꯛꯇ National Wide Technology Driven Interventionꯒꯤ ꯁꯔꯨꯛ ꯑꯃ ꯑꯣꯏꯅ ꯁ꯭ꯇꯦꯠ ꯑꯁꯤꯗꯁꯨ One Nation One Ration Card ꯑꯁꯤ ꯆꯠꯅꯗꯨꯅ ꯂꯥꯛꯂꯦ꯫ ꯂꯩꯕꯥꯛ ꯃꯅꯨꯡꯒꯤ ꯑꯣꯏꯅ ꯆꯠꯊꯣꯛ ꯆꯠꯁꯤꯟ ꯇꯧꯔꯤꯕ ꯃꯥꯏꯒ꯭ꯔꯦꯟ ꯋꯥꯔꯀꯔꯁꯤꯡꯒꯤ ꯑꯣꯏꯅꯁꯨ ONORCꯅ ꯂꯩꯕꯥꯛ ꯑꯁꯤꯒꯤ ꯃꯐꯝ ꯑꯃꯗ ꯍꯦꯛꯇꯗ ꯂꯩꯕ ꯐꯤꯌꯔ ꯄ꯭ꯔꯥꯏꯁ ꯁꯣꯞꯁꯤꯡꯗꯒꯤ ꯅꯥꯞꯁꯥ PMGKAYꯒꯤ ꯃꯈꯥꯗ ꯐꯪꯐꯝ ꯊꯣꯛꯄꯁꯤꯡ ꯑꯗꯨ ꯐꯪꯍꯟꯅꯕ ꯑꯦꯁꯦꯟ ꯇꯧꯔꯤꯕꯅꯤ꯫ ꯁ꯭ꯇꯦꯠ ꯒꯚꯔꯟꯃꯦꯟꯠꯀꯤ ꯃꯥꯏꯀꯩꯗꯒꯤꯁꯨ EPOS 2240 ꯗꯤꯚꯥꯏꯁꯀꯤ ꯈꯨꯠꯊꯥꯡꯗ ꯐꯤꯌꯔ ꯄ꯭ꯔꯥꯏꯁ ꯁꯣꯞꯁꯤꯡꯅ ꯆꯥꯅ ꯊꯛꯅꯕ ꯄꯣꯠꯂꯝꯁꯤꯡ ꯌꯦꯟꯊꯣꯛꯅꯕ ꯈꯪꯍꯟꯈ꯭ꯔꯦ꯫ ꯑꯗꯨꯃꯛꯄꯨ ꯅꯥꯞꯁꯥ ꯑꯃꯁꯨꯡ PMGKAYꯒꯤ ꯃꯈꯥꯗ ꯆꯥꯅ ꯊꯛꯅꯕ ꯄꯣꯠꯂꯝ ꯌꯦꯟꯊꯣꯛꯄꯁꯤ ꯃꯇꯝ ꯃꯇꯝꯒꯤ ꯑꯣꯏꯅ ꯐꯤꯌꯔ ꯄ꯭ꯔꯥꯏꯁ ꯁꯣꯞ ꯑꯦꯖꯦꯟꯠꯁꯤꯡꯅ EPOS ꯁꯤꯖꯤꯟꯅꯕꯒꯤ ꯃꯍꯨꯠꯇ ꯅꯣꯔꯝꯁ ꯑꯃꯒꯤ ꯃꯈꯥꯗ ꯆꯠꯅꯗꯨꯅ ꯂꯥꯛꯂꯕꯁꯨ, ꯒꯚꯔꯟꯃꯦꯟꯠ ꯑꯣꯐ ꯏꯟꯗꯤꯌꯥꯒꯤ ꯃꯥꯏꯀꯩꯗꯒꯤꯗꯤ EPOS ꯗꯤꯚꯥꯏꯁꯀꯤ ꯈꯨꯠꯊꯥꯡꯗ ꯆꯥꯅ ꯊꯛꯅꯕ ꯄꯣꯠꯂꯝꯁꯤꯡ ꯌꯦꯟꯊꯣꯛꯂꯤꯕꯁꯤ ꯃꯣꯅꯤꯇꯔ ꯇꯧꯕꯒ ꯂꯣꯏꯅꯅ ꯃꯇꯝ ꯃꯇꯝꯒꯤ ꯑꯣꯏꯅ ꯃꯅꯤꯄꯨꯔꯗ ꯅꯥꯞꯁꯥ ꯑꯃꯁꯨꯡ PMGKAYꯒꯤ ꯃꯈꯥꯗ ꯌꯦꯟꯊꯣꯛꯂꯤꯕ ꯆꯦꯡꯒꯤ ꯀ꯭ꯋꯥꯟꯇꯤꯇꯤ ꯑꯁꯤ ꯌꯦꯡꯁꯤꯜꯂꯤꯕꯅꯤ꯫ ꯁ꯭ꯇꯦꯠ ꯑꯁꯤꯒꯤ ꯑꯣꯏꯅꯗꯤ ꯃꯃꯥꯡ ꯆꯍꯤ 2020ꯒꯤ ꯃꯇꯝꯗ PMGKAY ꯑꯃꯁꯨꯡ AANBꯒꯤ ꯃꯈꯥꯗ ꯌꯦꯟꯊꯣꯛꯇꯨꯅ ꯂꯩꯔꯤꯕ ꯆꯥꯅ ꯊꯛꯅꯕ ꯄꯣꯠꯂꯝꯁꯤꯡ ꯑꯗꯨꯒ ꯑꯣꯏꯔꯝꯕ ꯌꯥꯏ ꯍꯥꯏꯕ ꯆꯥꯡ ꯑꯗꯨ ꯑꯦꯗꯖꯁ ꯇꯧꯈꯤꯕꯅ ꯆꯍꯤ ꯑꯁꯤꯒꯤ ꯖꯨꯂꯥꯏ ꯊꯥꯗꯒꯤ ꯅꯥꯞꯁꯥꯒꯤ ꯃꯈꯥꯗ ꯍꯥꯟꯅ ꯆꯦꯡ ꯃꯦꯇ꯭ꯔꯤꯛ ꯇꯟ 10,610.645 ꯑꯦꯂꯣꯀꯦꯠ ꯇꯧꯔꯝꯕꯗꯨ ꯃꯦꯇ꯭ꯔꯤꯛ ꯇꯟ 2,833. 9-2ꯗ ꯍꯟꯊꯈ꯭ꯔꯦ꯫ ꯃꯃꯥꯡ ꯆꯍꯤ 2020ꯒꯤ ꯑꯦꯄ꯭ꯔꯤꯜꯗꯒꯤ ꯅꯕꯦꯝꯕꯔ ꯊꯥ ꯐꯥꯎꯕꯒꯤ ꯃꯇꯝ ꯑꯁꯤꯗ EPOS ꯗꯤꯚꯥꯏꯁꯁꯤꯡ ꯅꯤꯡꯊꯤꯅ ꯁꯤꯖꯤꯟꯅꯗꯕ ꯑꯁꯤꯅ PMGKAY ꯑꯃꯁꯨꯡ AANB scheme ꯑꯅꯤ ꯑꯁꯤꯒꯤ ꯃꯈꯥꯗ ꯌꯦꯟꯊꯣꯛꯇꯅ ꯊꯝꯂꯤꯕ ꯁꯔꯨꯛ ꯑꯃꯁꯨꯡ ꯊꯥꯡꯉꯩ ꯁꯦꯡꯅ ꯌꯦꯟꯊꯣꯛꯂꯤꯕ ꯀꯣꯇꯥ ꯑꯅꯤ ꯑꯁꯤꯒꯤ ꯃꯊꯛꯇ ꯈꯦꯠꯅꯕ ꯀꯌꯥ ꯑꯃ ꯂꯩꯔꯦ꯫ ꯃꯁꯤ ꯃꯔꯨꯑꯣꯏꯅ ꯐꯤꯌꯔ ꯄ꯭ꯔꯥꯏꯁ ꯁꯣꯞ ꯑꯦꯖꯦꯟꯠꯁꯤꯡꯅ EPOS ꯗꯤꯚꯥꯏꯁꯁꯤꯡ ꯁꯤꯖꯤꯟꯅꯗꯕ ꯑꯁꯤꯅ ꯅꯥꯞꯁꯥꯒꯤ ꯊꯥꯒꯤ ꯀꯣꯇꯥ ꯑꯁꯤ ꯀꯛꯊꯈꯤꯕꯒꯤ ꯃꯔꯝ ꯑꯃ ꯑꯣꯏꯕ ꯌꯥꯏ꯫ ꯃꯔꯝ ꯑꯗꯨꯅ ꯐꯤꯌꯔ ꯄ꯭ꯔꯥꯏꯁ ꯁꯣꯞꯀꯤ ꯑꯦꯖꯦꯟꯠꯁꯤꯡꯅ ꯆꯥꯅ ꯊꯛꯅꯕ ꯄꯣꯠꯂꯝꯁꯤꯡ ꯌꯦꯟꯊꯣꯛꯄ ꯃꯇꯝꯗ ꯅꯥꯞꯁꯥ PMGKAYꯒꯤ ꯕꯦꯅꯤꯐꯤꯁꯔꯤꯁꯤꯡꯗꯒꯤ ꯕꯥꯏꯑꯣꯃꯦꯇ꯭ꯔꯤꯛ ꯑꯣꯊꯦꯟꯇꯤꯀꯦꯁꯟ ꯑꯗꯨ ꯂꯧꯕ ꯃꯇꯝꯗ EPOS ꯗꯤꯚꯥꯏꯁꯁꯤꯡ ꯁꯨꯡꯁꯣꯏ ꯁꯣꯏꯗꯅ ꯁꯤꯖꯤꯟꯅꯒꯗꯕꯅꯤ꯫ ꯃꯁꯤꯅ ꯃꯇꯨꯡꯗ ꯅꯥꯞꯁꯥꯒꯤ ꯊꯥꯒꯤ ꯑꯦꯂꯣꯀꯦꯁꯟꯁꯤꯡ ꯑꯗꯨ ꯀꯛꯊꯔꯣꯏ ꯍꯥꯏꯔꯗꯨꯅ ꯐꯤꯌꯔ ꯄ꯭ꯔꯥꯏꯁ ꯁꯣꯞ ꯑꯦꯖꯦꯟꯠꯁꯤꯡꯅ EPOSꯀꯤ ꯗꯤꯚꯥꯏꯁꯁꯤꯡ ꯑꯁꯤ ꯁꯨꯡꯁꯣꯏ ꯁꯣꯏꯗꯅ ꯁꯤꯖꯤꯟꯅꯅꯕ DCꯁꯤꯡꯅ ꯗꯤꯁꯇ꯭ꯔꯤꯛ ꯁꯄ꯭ꯂꯥꯏꯌꯔ ꯑꯣꯐꯤꯁꯥꯔꯁꯤꯡꯗ ꯏꯟꯁꯇ꯭ꯔꯛꯁꯟ ꯄꯤꯒꯗꯕꯅꯤ ꯍꯥꯏꯔꯤ꯫ ꯁ꯭ꯄꯦꯟꯗ ꯑꯄꯣꯛꯄꯤ ꯃꯃꯥ ꯍꯥꯠꯂꯒ ꯆꯥꯊꯣꯛꯂꯝꯕ ꯅꯨꯄꯥ ꯑꯃ ꯆꯍꯤ 15 ꯖꯦꯜꯗ ꯂꯩꯅꯕ ꯗꯟꯗꯤ ꯄꯤꯈ꯭ꯔꯦ꯫ ꯁ꯭ꯄꯦꯟꯗ ꯅꯨꯄꯥ ꯑꯃꯅ ꯃꯍꯥꯛꯀꯤ ꯑꯄꯣꯛꯄꯤ ꯃꯃꯥꯕꯨ ꯍꯥꯠꯇꯣꯛꯂꯒ ꯆꯥꯔꯝꯈꯤꯕꯒ ꯃꯔꯤ ꯂꯩꯅꯅ ꯆꯍꯤ 15 ꯆꯨꯞꯅ ꯖꯦꯜꯗ ꯂꯩꯅꯅꯕ ꯗꯟꯗꯤ ꯄꯤꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯅ ꯐꯣꯡꯗꯣꯛꯂꯦ꯫ ꯍꯧꯖꯤꯛ ꯃꯁꯥꯒꯤ ꯆꯍꯤ 28 ꯁꯨꯔꯕ ꯑꯜꯕꯥꯔꯇꯣꯁ ꯁꯟꯖꯦꯁ ꯒꯣꯜꯃꯦꯁ ꯏꯪ 2019ꯗ ꯃꯃꯥꯕꯨ ꯍꯥꯠꯇꯣꯛꯂꯒ ꯆꯥꯊꯣꯛꯂꯝꯈꯤꯕꯒ ꯃꯔꯤ ꯂꯩꯅꯅ ꯄꯨꯂꯤꯁꯅ ꯐꯥꯒꯠꯈꯤꯕꯅꯤ꯫ ꯄꯨꯂꯤꯁꯅ ꯃꯤꯑꯣꯏ ꯑꯁꯤ ꯐꯥꯒꯠꯄ ꯃꯇꯝꯗ ꯄ꯭ꯂꯥꯁꯇꯤꯛ ꯀꯟꯇꯦꯅꯔꯗ ꯃꯃꯥꯒꯤ ꯑꯁꯤꯕ ꯍꯛꯆꯥꯡꯒꯤ ꯃꯆꯦꯠꯁꯤꯡ ꯈꯔꯁꯨ ꯌꯥꯎꯔꯝꯕ ꯊꯦꯡꯅꯈꯤ ꯍꯥꯏꯔꯤ꯫ ꯑꯜꯕꯔꯇꯣ ꯁꯟꯖꯦꯁ ꯒꯣꯃꯦꯁꯀꯤ ꯃꯥꯏꯀꯩꯗꯒꯤ ꯇꯧꯔꯛꯈꯤꯕ ꯑꯥꯔꯒꯨꯃꯦꯟ ꯑꯃꯗ ꯃꯤꯍꯥꯠ ꯑꯗꯨ ꯆꯠꯊꯈꯤꯕ ꯃꯇꯝꯗ ꯃꯍꯥꯛꯀꯤ ꯋꯥꯈꯜ ꯆꯣꯏꯕꯒꯤ ꯊꯧꯑꯣꯡ ꯑꯃ ꯂꯩꯈꯤ ꯍꯥꯏꯕꯗꯨ ꯀꯣꯔꯠꯀꯤ ꯃꯥꯏꯀꯩꯗꯒꯤ ꯔꯤꯖꯦꯛ ꯇꯧꯈꯤ꯫ ꯃꯍꯥꯛ ꯃꯤꯍꯥꯠ ꯑꯗꯨꯒ ꯃꯔꯤ ꯂꯩꯅꯅ ꯆꯍꯤ 15 ꯆꯨꯞꯅ ꯖꯦꯜꯗ ꯕꯟꯗꯤ ꯂꯩꯔꯒꯅꯤ ꯑꯃꯗꯤ ꯑꯁꯤꯕ ꯍꯛꯆꯥꯡꯗꯨ ꯂꯦꯟꯊꯠꯇꯨꯅ ꯏꯀꯥꯏ ꯈꯨꯝꯅꯗꯕꯒꯤꯗꯃꯛ ꯃꯈꯥ ꯇꯥꯕ ꯆꯍꯤ 5 ꯑꯃꯁꯨ ꯖꯦꯜꯗ ꯂꯩꯔꯕ ꯌꯥꯅ ꯂꯩꯔꯦ꯫ ꯏꯪ 2019ꯒꯤ ꯐꯦꯕ꯭ꯔꯨꯋꯥꯔꯤ ꯊꯥꯗ ꯅꯣꯡꯄꯣꯛ ꯊꯪꯕ ꯃꯦꯗ꯭ꯔꯤꯗꯇ ꯄꯨꯂꯤꯁꯅ ꯊꯨꯡꯂꯈꯤꯕ ꯃꯇꯝꯗ ꯊꯧꯗꯣꯛ ꯑꯗꯨ ꯈꯪꯕ ꯉꯝꯈꯤꯕꯅꯤ꯫ ꯃꯁꯥꯒꯤ ꯆꯍꯤ 60ꯔꯣꯝꯒꯤ ꯂꯦꯡꯒꯥ ꯑꯣꯏꯒꯗꯕ ꯃꯥꯔꯤꯌꯥ ꯁꯣꯔꯤꯗꯥ ꯒꯣꯃꯦꯁ ꯀꯧꯕꯤ ꯅꯨꯄꯤ ꯑꯁꯤꯒꯤ ꯃꯆꯥꯅꯨꯄꯥ ꯑꯁꯤꯅ ꯍꯥꯠꯈꯤꯕꯒꯤ ꯃꯇꯥꯡꯗ ꯆꯤꯡꯅꯕ ꯂꯩꯕꯗꯒꯤ ꯌꯨꯝꯊꯪꯅꯕꯅ ꯄꯥꯎ ꯄꯤꯔꯛꯂꯕ ꯃꯇꯨꯡꯗ ꯄꯨꯂꯤꯁꯀꯤ ꯃꯤꯑꯣꯏꯁꯤꯡ ꯑꯗꯨꯅ ꯌꯨꯝ ꯑꯗꯨꯗ ꯆꯠꯈꯤꯕꯅꯤ ꯍꯥꯏꯔꯤ꯫ ꯀꯣꯔꯠꯅ ꯇ꯭ꯔꯥꯌꯦꯜ ꯑꯗꯨ ꯆꯠꯊꯈꯤꯕ ꯃꯇꯝꯗ ꯁꯟꯖꯦꯅ ꯃꯍꯥꯛꯀꯤ ꯃꯃꯥꯕꯨ ꯃꯔꯩ ꯇꯧꯅꯔꯛꯄꯗꯒꯤ ꯃꯈꯧꯔꯤ ꯃꯦꯠꯂꯒ ꯍꯥꯠꯈꯤꯕꯅꯤ ꯍꯥꯏꯔꯤ꯫ ꯃꯁꯤꯒꯤ ꯃꯇꯨꯡ ꯇꯥꯔꯛꯄꯗ ꯃꯃꯥꯒꯤ ꯑꯁꯤꯕ ꯆꯌꯣꯜ ꯑꯅꯤꯔꯣꯝ ꯆꯨꯞꯅ ꯊꯝꯂꯒ ꯆꯥꯈꯤ꯫ ꯍꯛꯆꯥꯡꯒꯤ ꯁꯔꯨꯛ ꯈꯔ ꯑꯃꯅ ꯃꯍꯥꯛꯀꯤ ꯍꯨꯏꯗ ꯄꯤꯖꯊꯣꯛꯈꯤ ꯍꯥꯏꯔꯤ꯫